ꯑꯣꯟꯊꯣꯛꯅ ꯋꯥꯈ꯭ꯔꯦꯍꯦ, ꯑꯋꯣꯏꯕ ꯁꯤꯡ ꯑꯆꯧꯕꯁꯤꯒ꯫ ꯑꯩꯕꯨ ꯍꯩꯗꯣꯛꯈꯤꯗꯣꯔꯦ꯫ ꯂꯤꯡꯖꯦꯜ! ꯂꯤꯡꯖꯦꯜ! ꯀꯩꯅꯣ? ꯐꯝꯃꯨꯅꯦ ꯁꯤꯗ, ꯁꯤꯡꯁꯤꯗ ꯍꯦꯛꯇ ꯐꯝꯖꯜꯂꯣ꯫ ꯍꯣꯏꯗ ꯌꯥꯅꯤ, ꯁꯤ ꯁꯨꯝ ꯐꯝꯃꯒꯦ꯫ ꯐꯥꯟꯁꯤꯗ ꯐꯝꯃꯨꯔꯅꯨ, ꯐꯥꯟꯁꯤꯗ ꯑꯩ ꯐꯝꯒꯦ꯫ ꯐꯝꯃꯣ, ꯅꯪ ꯀꯩꯗꯧꯕꯩ ꯐꯝꯃꯣ, ꯁꯤꯗ ꯑꯩ ꯐꯝꯃꯒꯦ꯫ ꯐꯝꯃꯣ꯫ ꯁꯤ ꯏꯟꯁꯤꯟꯕꯤꯒꯦ꯫ ꯑꯗꯣ ꯑꯩ ꯋꯥ ꯑꯝꯇ ꯍꯥꯏꯒꯦ ꯂꯥꯛꯏꯅꯦ꯫ ꯀꯩꯅꯣ? ꯅꯪ ꯊꯕꯛꯀ ꯂꯩꯕ꯭ꯔꯣ? ꯇꯨ ꯏꯁꯤꯡ ꯌꯥꯎꯗꯕ ꯑꯃ ꯂꯨꯝꯃꯦ꯫ ꯑꯁ, ꯐꯔꯦꯁꯦ, ꯏꯁꯤꯡꯗꯣ ꯂꯨꯝꯃꯤꯁꯦ ꯅꯪ ꯀꯩꯅꯣ ꯏꯔꯨꯖꯒꯦ ꯍꯥꯏꯔꯣ? ꯏꯔꯨꯖꯒꯦ ꯇꯧꯕ꯫ ꯑꯁ, ꯂꯨꯔꯣꯅꯨ ꯇꯣ꯫ ꯀꯩꯒꯤꯅꯣ? ꯑꯩꯗꯣ ꯊꯕꯛ ꯑꯝꯇ ꯆꯠꯃꯤꯟꯅꯧꯁꯦꯕ꯫ ꯑꯩꯒꯤꯗꯤ ꯅꯪ ꯅꯠꯇꯅ ꯏꯃꯥꯟꯅꯕꯤ ꯀꯅꯥ ꯂꯩꯇꯦ ꯈꯪꯉꯤ ꯅꯠꯇ꯭ꯔꯣ? ꯏꯃꯥꯟꯅꯕꯤ ꯃꯇꯦꯡ ꯅꯨꯡꯁꯥꯁꯨ ꯁꯥꯏ, ꯃꯩ ꯈꯔ ꯌꯥꯏꯌꯣ꯫ ꯀꯩꯗꯧꯔꯒꯦ? ꯑꯁ, ꯑꯩꯗꯤ ꯏꯪꯕꯒ ꯆꯪꯗꯦꯗ꯫ ꯑꯩ ꯊꯕꯛ ꯑꯝꯇ ꯆꯠꯃꯤꯟꯅꯧꯁꯦ ꯍꯥꯏꯕ꯫ ꯀꯩ ꯊꯕꯛꯅꯣꯕ? ꯑꯁ, ꯑꯩꯈꯣꯏ ꯗꯥꯔꯂꯤꯡ ꯎꯅꯧꯁꯦ꯫ ꯑꯁ, ꯌꯥꯏ ꯀꯩꯅꯣ, ꯆꯠꯂꯣꯁꯦ꯫ ꯏꯁꯤꯡ ꯂꯨꯝꯕ ꯏꯔꯨꯒ ꯂꯨꯖꯔꯣꯏꯗ, ꯏꯁꯤꯡꯒ ꯃꯈꯥ ꯊꯣꯛꯀꯦ꯫ ꯁꯦ, ꯏꯁꯤꯡꯒ ꯂꯧꯊꯣꯛꯑꯝꯃꯒꯦꯁꯦ꯫ ꯂꯨꯗꯤ ꯂꯨꯔꯧꯗ꯫ ꯌꯥꯔꯦꯁꯦ꯫ ꯁꯦꯀꯥ ꯂꯩꯔꯝꯃꯦ꯫ ꯉꯝꯒꯦ ꯉꯝꯗ꯭ꯔ ꯈꯥꯡꯉꯣ ꯀꯩꯅꯣ꯫ ꯍꯣꯏ, ꯑꯗꯨꯗꯤ ꯑꯩ ꯂꯣꯏꯁꯜꯂꯨꯈꯤꯒꯦꯀꯣ, ꯅꯪꯁꯨ ꯂꯣꯏꯁꯜꯂꯝꯃꯨꯀꯣ꯫ ꯆꯠꯂꯦ, ꯆꯠꯂꯦ꯫ ꯍꯣꯏ꯫ ꯑꯩꯗꯤ ꯗꯥꯅ ꯍꯥꯏꯕꯗꯣ ꯂꯣꯏ ꯌꯥꯗꯣꯏꯅꯦ꯫ ꯍꯣꯅꯤ, ꯑꯩ ꯂꯥꯛꯏꯅꯦ꯫ ꯊꯕꯛ ꯑꯃ ꯆꯠꯃꯤꯟꯅꯧꯁꯦ, ꯑꯗꯨꯗꯨꯒꯤ ꯂꯥꯛꯏꯅꯦ꯫ ꯑꯁ, ꯅꯪꯁꯤꯗꯤ ꯌꯥꯝ ꯍꯩꯅꯗꯦꯍꯦ꯫ ꯐꯣꯟ ꯋꯥꯔꯤ ꯁꯥꯟꯅꯗꯅ ꯂꯩꯔ ꯑꯗꯨ ꯋꯥꯔꯤ ꯁꯥꯟꯅꯕ ꯁꯥꯔꯒ ꯅꯪꯅ ꯑꯩꯅ ꯂꯥꯎꯁꯜꯂꯛꯑꯦ꯫ ꯑꯩꯅ ꯅꯪꯒꯤ ꯊꯕꯛ ꯆꯠꯄꯗ ꯊꯝꯃꯒꯦ꯫ ꯅꯪꯅ ꯑꯩ ꯀꯧꯕ ꯂꯥꯛꯄꯗ ꯑꯩ ꯌꯥꯏꯗꯨꯗꯤ, ꯑꯗꯨ ꯂꯥꯛꯑꯣ, ꯁꯦ ꯂꯥꯛꯑꯣ꯫ ꯑꯗꯣ ꯌꯥꯔꯣꯏ ꯍꯥꯏꯕ꯫ ꯀꯩꯒꯤ? ꯌꯥꯔꯣꯏꯌꯦ꯫ ꯀꯔꯤꯒꯤꯅꯣ ꯍꯥꯏꯁꯦ? ꯑꯩꯅꯗꯤ ꯏꯁꯤꯡ ꯌꯥꯎꯗꯕ ꯀꯣꯔꯐꯨꯕꯣꯛꯇ ꯏꯁꯤꯡ ꯂꯨꯝꯕꯗꯣ ꯑꯩꯅ ꯃꯩꯗꯨ ꯂꯣꯏ ꯃꯨꯊꯠꯂꯒ ꯁꯤꯡ ꯑꯆꯧꯕ ꯆꯥꯛꯇꯕꯗꯨꯃ ꯑꯩꯅ ꯂꯪꯊꯣꯛꯑꯝꯃꯒ ꯑꯩꯅ ꯅꯪꯒꯤ ꯊꯕꯛ ꯆꯠꯃꯤꯟꯅꯕ ꯅꯠꯇ꯭ꯔꯥ? ꯑꯗꯣ ꯊꯥꯏꯅꯒꯤ ꯋꯥꯅꯦꯕ, ꯑꯗꯣ ꯇꯣꯛꯑꯁꯦꯕ, ꯑꯗꯨ ꯋꯥꯗꯣ ꯈꯟꯅꯔꯒꯨꯝꯁꯦꯕ꯫ Past is past. ꯑꯩꯅ ꯀꯣꯏꯅꯩ ꯅꯨꯄꯥꯗꯣ ꯏꯝꯐꯥꯜꯗꯒꯤ ꯈꯪꯉꯕ? ꯃꯣꯏ ꯏꯝꯐꯥꯜꯒꯤꯗꯤꯅꯦ ꯀꯨꯆꯨꯒ ꯉꯧꯗꯤ ꯌꯥꯗꯦ ꯍꯥꯏ ꯈꯪꯕ꯭ꯔꯥ? ꯑꯩꯈꯣꯏ ꯗꯥꯅ꯫ ꯑꯗꯨꯗꯨꯅꯅꯦ ꯑꯩꯗꯤ ꯍꯧꯖꯤꯛꯇꯤ ꯏꯃꯥꯟꯅꯕꯤ ꯃꯋꯥ ꯂꯧꯗ꯭ꯔꯦꯕ, ꯑꯩ ꯀꯣꯏꯅꯕ ꯅꯨꯄꯥꯗꯣ ꯑꯗꯨꯅ ꯍꯦꯟꯅ ꯃꯔꯨ ꯑꯣꯏꯔꯦꯕ ꯑꯩꯗꯤ ꯈꯪꯉꯕ? ꯅꯪ ꯑꯩꯒꯤ ꯃꯋꯥꯁꯨ ꯂꯧꯗ꯭ꯔꯕ? ꯂꯧꯗ꯭ꯔꯦ꯫ ꯅꯪ ꯅꯍꯥꯟꯋꯥꯏ ꯇꯤꯟꯅꯔꯝꯃꯦ ꯌꯥꯔꯦ, ꯀꯩꯗꯧꯔꯒꯦ? ꯍꯧꯖꯤꯛꯇꯤ ꯑꯩꯅ ꯂꯣꯏꯅꯔꯦ ꯀꯩꯅꯣ꯫ ꯏꯔꯨ ꯂꯨꯖꯗꯕ ꯃꯈꯩ ꯌꯥꯎꯗꯕ ꯏꯁꯤꯡꯗꯣ ꯁꯥꯍꯟꯕ ꯐꯥꯎꯗ ꯇꯣꯛꯊꯣꯛꯑꯒ ꯌꯥꯔꯦꯕ, ꯁꯣꯔ ꯃꯅꯝ ꯅꯝꯊꯤꯕ꯫ ꯇꯜꯂꯤꯉꯣ, ꯅꯪ ꯅꯨꯄꯥꯅꯤ, ꯅꯪ ꯅꯍꯥꯟꯋꯥꯏ ꯑꯃ ꯀꯣꯏꯔꯝꯕꯗꯨꯅ ꯂꯋꯥꯏ ꯅꯨꯄꯥ ꯌꯥꯔꯦ, ꯑꯃ ꯈꯪꯉꯦ ꯅꯪ, ꯀꯣꯏꯔꯒ꯫ ꯑꯩꯅ ꯈꯪꯉꯦ꯫ ꯑꯩ ꯕ꯭ꯔꯁ ꯇꯧꯔꯒ ꯂꯥꯛꯀꯦ, ꯑꯗꯨꯒ ꯅꯨꯡꯉꯥꯏꯅꯤ ꯅꯪ꯫ ꯀꯔꯤ ꯊꯣꯛꯆꯩ ꯁꯥꯖꯟ ꯈꯪꯗꯦꯅꯦ꯫ ꯅꯠꯇꯦ, ꯏꯃꯥꯟꯅꯕꯤꯅꯦꯅ ꯑꯩꯅꯗꯤ ꯏꯁꯤꯡ ꯑꯃꯠꯇ ꯌꯥꯎꯗꯕ ꯀꯣꯟꯗꯣ ꯂꯨꯝꯕꯗ ꯑꯩꯗꯤ ꯇꯣꯛꯊꯣꯛꯑꯒ ꯏꯔꯨꯖꯗꯕꯤꯗ ꯑꯩꯅ ꯃꯥ ꯂꯥꯛꯑꯦꯅ ꯃꯥꯅ ꯊꯕꯛ ꯆꯠꯁꯦꯅ ꯆꯠꯂꯨꯔꯦꯕ꯫ ꯑꯗꯨꯗꯨꯒ ꯃꯥꯅꯗꯤ ꯑꯩꯅ ꯊꯕꯛ ꯆꯠꯁꯦ ꯍꯧꯔꯕ ꯃꯇꯝꯗ ꯑꯩꯒꯤ ꯋꯥ ꯂꯧꯗ꯭ꯔꯦꯅ ꯍꯥꯏꯔꯦ꯫ ꯄꯤꯁꯨ ꯆꯥꯕ ꯌꯥꯗ꯭ꯔꯦ꯫ ꯑꯩ ꯌꯥꯝ ꯄꯦꯟꯗꯦ, ꯌꯥꯝ ꯄꯦꯟꯗꯦ꯫ ꯂꯤꯡꯖꯦꯜ! ꯂꯤꯡꯖꯦꯜ! ꯍꯣꯏꯅꯦ! ꯉꯁꯥꯏ ꯀꯩꯗꯧꯔꯤꯕ? ꯑꯩꯈꯣꯏ ꯃꯐꯝꯁꯤꯗ ꯂꯥꯛꯏꯔꯣ, ꯍꯣꯏꯅꯦ? ꯑꯩ ꯌꯥꯝ ꯄꯦꯟꯗꯦꯗ, ꯂꯤꯡꯖꯦꯜ꯫ ꯅꯊꯨꯟꯗ ꯀꯥꯎ ꯍꯥꯏꯕ꯭ꯔꯥ, ꯅꯃꯥꯏꯗ ꯀꯥꯎ ꯍꯥꯏꯕ꯭ꯔꯥ, ꯑꯃ ꯍꯥꯏꯔꯣ꯫ ꯏꯃꯥꯟꯅꯕꯤ, ꯄꯨꯛ ꯃꯤꯔꯥꯏꯔꯒ ꯀꯣꯏꯅꯕ ꯅꯨꯄꯥꯅ ꯍꯦꯟꯅ ꯈꯜꯂꯨꯕ ꯑꯩꯒꯤ ꯋꯥꯈꯜꯁꯦ ꯂꯥꯜꯂꯝꯃꯤ꯫ ꯂꯥꯛꯑꯣ, ꯅꯊꯨꯟꯗ ꯀꯥꯎꯒꯦ, ꯃꯥꯡꯗ ꯂꯩꯌꯨ, ꯂꯥꯛꯑꯣ꯫ ꯅꯪꯁꯦ ꯅꯪ ꯁꯥꯎꯔꯅꯣꯕ꯫ ꯂꯥꯛꯑꯣꯗꯤ ꯂꯥꯛꯑꯣ, ꯅꯊꯨꯟꯗ ꯀꯥꯎꯒꯦ, ꯃꯥꯡꯗ ꯂꯩꯌꯨ꯫ ꯑꯁꯦꯡꯕꯩ ꯀꯥꯎꯒꯦ ꯍꯥꯏꯔꯣ? ꯀꯥꯎꯒꯦ, ꯂꯥꯛꯑꯣ꯫ ꯁꯦ, ꯁꯦ꯫ ꯑꯗꯨꯒ ꯇꯤꯟꯅꯕ ꯌꯥꯅꯤ꯫ ꯁꯤꯗ ꯂꯩꯌꯨ꯫ ꯑꯩꯕꯨ ꯀꯥꯎꯍꯜꯂꯗ꯭ꯔꯣ? ꯑꯗꯨꯒ ꯇꯤꯟꯅꯅꯤ꯫ ꯁꯨꯃꯥꯏꯅ ꯇꯧꯕꯁꯨ ꯑꯗꯨꯝ ꯌꯥꯎꯔꯝꯒꯅꯤ꯫ ꯀꯃꯦꯟꯗ ꯍꯥꯏꯔꯛꯑꯣ꯫ ꯀꯥꯎꯒꯦ, ꯅꯊꯨꯟꯗ ꯀꯥꯎꯒꯦ, ꯅꯊꯨꯟ꯫